ꯋꯥꯔꯤ ꯑꯁꯤꯕꯨ ꯇꯥꯕꯤꯔꯤꯕ ꯂꯤꯁꯅꯔ ꯄꯨꯝꯅꯃꯛꯄꯨ ꯃꯃꯤ ꯄꯔꯦꯡꯒꯤ ꯃꯥꯏꯀꯩꯗꯒꯤ ꯇꯔꯥꯝꯅ ꯑꯣꯛꯆꯔꯤ꯫ ꯑꯅꯤꯁꯨꯕ ꯏꯄꯤꯁꯣꯗ ꯃꯌꯥꯝ ꯄꯨꯟꯅ ꯇꯥꯃꯤꯟꯅꯔꯁꯤ꯫ ꯀꯨꯃꯥꯔꯅ ꯒꯥꯔꯤ ꯊꯧꯗꯨꯅ ꯌꯨꯝꯗ ꯍꯜꯂꯛꯏ꯫ ꯒꯥꯔꯤꯗꯨ ꯒꯦꯔꯦꯖꯇ ꯊꯝꯂꯒ ꯊꯣꯏꯕꯒꯤ ꯃꯅꯥꯛꯇ ꯆꯪꯁꯤꯟꯗꯨꯅ ꯍꯥꯏꯔꯛꯏ, "ꯁꯥꯔ, ꯉꯁꯤꯗꯤ ꯑꯩ ꯌꯨꯝꯗ ꯈꯔ ꯉꯟꯅ ꯍꯟꯈꯤꯒꯦ꯫ ꯑꯩꯒꯤ ꯏꯃꯥꯗꯣ ꯃꯁꯥ ꯉꯝꯗꯗꯨꯅ ꯂꯩꯍꯧꯔꯤ꯫" ꯊꯣꯏꯕꯅ ꯍꯥꯏꯔꯛꯏ, "ꯏꯃꯥꯕꯨ ꯀꯔꯤ ꯑꯣꯏꯅ ꯉꯝꯗꯕꯅꯣ?" ꯍꯥꯏꯔꯒ ꯄꯣꯀꯦꯠꯇꯒꯤ ꯄꯔꯁ ꯂꯧꯊꯣꯛꯇꯨꯅ ꯁꯦꯜ ꯈꯔ ꯄꯤ꯫ "ꯀꯨꯃꯥꯔ, ꯁꯦꯜꯁꯤ ꯄꯥꯏꯁꯤꯜꯂꯣ꯫" ꯀꯨꯃꯥꯔꯅ ꯁꯦꯜꯗꯨ ꯂꯧꯔꯒ ꯆꯨꯝꯅ ꯁꯨꯝ ꯂꯣꯛ ꯂꯥꯏꯍꯧ ꯇꯧꯕꯅꯤꯗ, ꯑꯗꯨꯕꯨ ꯆꯥꯎ ꯊꯛꯎ ꯍꯥꯏꯕꯗꯤ ꯌꯥꯗꯦ꯫ "ꯐꯔꯦ ꯐꯔꯦ, ꯑꯗꯨꯗꯤ ꯅꯪꯁꯨ ꯉꯟꯅ ꯆꯠꯅꯕ ꯇꯧꯔꯣ꯫" "ꯍꯣꯏ ꯁꯥꯔ," ꯍꯥꯏꯔꯒ ꯀꯨꯃꯥꯔꯗꯨ ꯃꯄꯥꯟꯗ ꯊꯣꯛꯈꯤ꯫ ꯊꯣꯏꯕꯗꯨ ꯃꯥꯒꯤ ꯀꯥꯗ ꯐꯃꯨꯡꯗ ꯂꯣꯡꯅ ꯍꯤꯞꯇꯨꯅ ꯉꯁꯥꯏ ꯁꯅꯥꯊꯣꯏꯅ ꯃꯉꯣꯟꯗꯒꯤ ꯂꯩ ꯂꯧꯔꯒ ꯆꯠꯈꯤꯕ, ꯃꯥꯅ ꯇꯥꯟꯅꯕ ꯄ꯭ꯔꯣꯒ꯭ꯔꯥꯝ ꯃꯐꯝꯗ ꯊꯦꯡꯅꯕ ꯃꯌꯥꯝꯗꯨ ꯅꯤꯡꯁꯤꯡꯗꯨꯅ ꯃꯊꯟꯇ ꯃꯣꯃꯣꯟ ꯅꯣꯛꯆꯗꯨꯅ ꯋꯥꯈꯜ ꯈꯜꯂꯤ꯫ ꯆꯤꯡꯌꯥꯒꯤ ꯂꯝꯍꯥꯡ ꯑꯃꯗ ꯒꯥꯔꯤ ꯈꯥꯝꯃꯤ꯫ ꯊꯣꯏꯕ ꯁꯅꯥꯊꯣꯏ ꯒꯥꯔꯤꯗꯒꯤ ꯀꯨꯝꯊꯩ꯫ ꯊꯣꯏꯕꯗꯨ ꯅꯥꯄꯤ ꯃꯊꯛꯇ ꯐꯝꯊꯩ꯫ ꯑꯗꯨꯒ ꯁꯅꯥꯊꯣꯏꯕꯨ ꯌꯦꯡꯂꯒ ꯍꯥꯏꯔꯛꯏ, "ꯁꯅꯥꯊꯣꯏ, ꯂꯥꯛꯑꯣ, ꯁꯤꯗ ꯐꯝꯃꯨ ꯂꯥꯛꯑꯣ꯫" ꯁꯅꯥꯊꯣꯏꯗꯨ ꯊꯣꯏꯕꯒꯤ ꯃꯅꯥꯛꯇ ꯆꯪꯁꯤꯟꯗꯨꯅ ꯐꯝꯊꯩ꯫ "ꯁꯅꯥꯊꯣꯏ, ꯅꯪꯒꯤ ꯅꯁꯛꯁꯦ ꯌꯦꯡꯕꯩ ꯄꯦꯟꯕ ꯅꯥꯏꯗꯦ꯫ ꯀꯔꯝꯕ ꯏꯁꯣꯔꯅ ꯁꯦꯝꯕꯤꯔꯛꯄ? ꯑꯩꯒꯤ ꯊꯃꯣꯏꯁꯦ ꯅꯪꯅ ꯍꯨꯗꯨꯅ ꯄꯨꯈ꯭ꯔꯦ꯫ ꯗꯥ ꯊꯣꯏꯕ, ꯑꯩꯕꯨ ꯐꯖꯕ꯭ꯔꯅꯦ?" "ꯐꯖꯩ, ꯌꯥꯝꯅ ꯐꯖꯩ꯫ ꯅꯪꯗꯤ ꯑꯩꯒꯤ ꯊꯋꯥꯏꯒꯤ ꯂꯥꯏꯔꯦꯝꯕꯤꯅꯤ꯫" ꯊꯣꯏꯕꯒꯤ ꯃꯄꯥꯅ ꯃꯄꯥꯟꯗꯒꯤ ꯀꯧꯔꯛꯏ, "ꯊꯣꯏꯕ, ꯑꯣ ꯊꯣꯏꯕ꯫" ꯊꯣꯏꯕꯗꯨ ꯋꯥꯈꯜ ꯇꯥꯔꯛꯏ꯫ "ꯕꯕꯥ, ꯀꯔꯤ ꯍꯥꯏꯒꯦ?" "ꯆꯥꯛꯁꯤꯕꯨ ꯆꯥꯔꯁꯤꯗꯅ꯫ ꯅꯪꯕꯨ ꯀꯔꯤ ꯇꯧꯔꯤꯒꯦ?" "ꯍꯣꯏ ꯕꯕꯥ, ꯑꯩ ꯂꯥꯛꯑꯒꯦ꯫" ꯁꯅꯥꯊꯣꯏ ꯋꯥꯈꯜ ꯅꯨꯡꯉꯥꯏꯅ ꯏꯁꯩ ꯉꯪꯗꯨꯅ ꯆꯥꯛ ꯊꯣꯡꯅꯕ ꯁꯦꯝ ꯁꯥꯔꯤ꯫ ꯃꯣꯃꯣꯟ ꯃꯣꯃꯣꯟ ꯅꯣꯛꯇꯨꯅ ꯉꯁꯥꯏ ꯊꯣꯏꯕꯗꯒꯤ ꯂꯩ ꯂꯧꯈꯤꯕ, ꯋꯥꯔꯤ ꯁꯥꯈꯤꯕ ꯄꯨꯝꯅꯃꯛ ꯅꯤꯡꯁꯤꯡꯗꯨꯅ ꯅꯣꯛꯃꯤ ꯅꯣꯛꯃꯤ ꯇꯧꯗꯨꯅ ꯋꯥꯈꯜ ꯅꯨꯡꯉꯥꯏꯅ ꯆꯥꯛ ꯊꯣꯡꯉꯤ꯫ ꯃꯊꯪꯒꯤ ꯅꯨꯃꯤꯠꯇ ꯊꯣꯏꯕꯗꯨ ꯀꯥꯔ ꯑꯃ ꯊꯧꯗꯨꯅ ꯃꯁꯥ ꯌꯥꯝꯅ ꯅꯥꯟꯅ ꯁꯅꯥꯊꯣꯏꯕꯨ ꯎꯅꯕ ꯂꯥꯛꯂꯝꯃꯤ꯫ ꯁꯅꯥꯊꯣꯏꯅ ꯌꯥꯎꯔꯤꯕ ꯗꯨꯀꯥꯟꯗꯨꯒꯤ ꯃꯃꯥꯡꯗ ꯀꯥꯔꯗꯨ ꯈꯥꯝꯃꯤ꯫ ꯀꯥꯔꯗꯒꯤ ꯀꯨꯝꯊꯔꯒ ꯊꯣꯛꯂꯛꯏ꯫ ꯆꯪꯁꯤꯜꯂꯛꯇꯨꯅ ꯍꯥꯏꯔꯛꯏ, "ꯀꯅꯥ ꯀꯅꯥ ꯂꯩꯒꯦ?" ꯊꯣꯏꯕꯕꯨ ꯎꯕꯗ ꯁꯨꯅꯤꯇꯤꯅ ꯍꯥꯏꯔꯛꯏ, "ꯁꯥꯔ, ꯀꯔꯤ ꯇꯥꯛꯄꯤꯒꯗꯕ?" ꯊꯣꯏꯕꯅ ꯍꯥꯏꯔꯛꯏ, "ꯁꯅꯥꯊꯣꯏꯕꯨ ꯂꯥꯛꯈ꯭ꯔꯕꯣ? ꯃꯥꯕꯨ ꯑꯃꯨꯛꯇ ꯎꯅꯒꯦ ꯇꯧꯕꯅꯤ꯫" ꯁꯨꯅꯤꯇꯤꯅ ꯈꯨꯝꯂꯛꯏ, "ꯃꯥꯗꯤ ꯌꯧꯔꯛꯇ꯭ꯔꯤ, ꯂꯥꯛꯄꯨꯗꯤ ꯂꯥꯛꯂꯅꯤ꯫ ꯑꯩ ꯐꯣꯟ ꯇꯧꯔꯒ ꯍꯪꯒꯦ꯫ ꯁꯥꯔ, ꯉꯥꯏꯍꯥꯛꯇꯪ ꯉꯥꯏꯕꯤꯔꯣ" ꯍꯥꯏꯔꯝꯃꯒ ꯃꯅꯨꯡꯗ ꯆꯪꯈꯤ꯫ ꯁꯨꯅꯤꯇꯤꯅ ꯁꯅꯥꯊꯣꯏꯗ ꯐꯣꯟ ꯇꯧꯏ꯫ ꯃꯣꯕꯥꯏꯜꯗ ꯔꯤꯡ ꯆꯠꯄꯒꯤ ꯃꯈꯣꯜ ꯇꯥꯏ꯫ ꯈꯣꯟꯖꯦꯜ ꯄꯤꯛꯅ ꯍꯥꯏ, "ꯁꯅꯥꯊꯣꯏ, ꯇꯥꯔꯕꯣ? ꯅꯪꯕꯨ ꯂꯥꯛꯇ꯭ꯔꯤꯕꯣ? ꯍꯣ, ꯉꯔꯥꯡꯒꯤ ꯁꯥꯔꯗꯣ ꯅꯪꯕꯨ ꯎꯅꯕ ꯂꯥꯛꯑꯦ ꯍꯥꯏꯕ꯫ ꯅꯃꯥꯏ ꯅꯃꯤꯠꯇꯣ ꯈꯔ ꯀꯦꯁꯤꯜꯂꯛꯑꯣ꯫" ꯁꯅꯥꯊꯣꯏꯅ ꯈꯨꯝꯂꯛꯏ, ꯅꯣꯛꯐꯦꯠ ꯇꯧꯔꯒ, "ꯏꯆꯦ, ꯉꯔꯥꯡꯒꯤ ꯅꯨꯄꯥꯗꯣ ꯑꯩ ꯎꯅꯕ ꯂꯥꯛꯑꯦ ꯍꯥꯏꯕ? ꯑꯩꯕꯨꯗꯤ ꯌꯨꯝꯗ ꯂꯩꯌꯦ꯫ ꯂꯥꯛꯑꯒꯦ ꯏꯆꯦ, ꯂꯥꯛꯑꯒꯦ꯫" ꯁꯨꯅꯤꯇꯤ ꯀꯣꯐꯤ ꯀꯞ ꯑꯃ ꯄꯥꯏꯗꯨꯅ ꯊꯣꯛꯂꯛꯏ꯫ ꯊꯣꯏꯕꯗ ꯀꯣꯐꯤ ꯀꯞꯇꯨ ꯄꯤ꯫ "ꯁꯥꯔ, ꯀꯣꯐꯤ ꯊꯛꯁꯦ꯫ ꯁꯅꯥꯊꯣꯏꯁꯨ ꯂꯥꯛꯑꯦ ꯍꯥꯏꯌꯦ꯫" ꯊꯣꯏꯕꯅ ꯀꯣꯐꯤꯗꯨ ꯂꯧꯏ꯫ "ꯊꯦꯡꯛꯁ꯫" ꯁꯅꯥꯊꯣꯏꯗꯨ ꯃꯤꯡꯁꯦꯜ ꯃꯃꯥꯡꯗ ꯐꯝꯗꯨꯅ ꯃꯃꯥꯏ ꯃꯃꯤꯠ ꯈꯔ ꯀꯦꯁꯤꯜꯂꯤ, ꯍꯣꯕꯦ ꯍꯣꯕꯦ ꯇꯧꯗꯨꯅ꯫ ꯃꯁꯥ ꯃꯊꯟꯇ ꯃꯣꯃꯣꯟ ꯃꯣꯃꯣꯟ ꯅꯣꯛꯇꯨꯅ ꯑꯃꯨꯛꯁꯨ ꯃꯤꯡꯁꯦꯜꯗ ꯃꯃꯥꯏꯗꯨ ꯌꯦꯡꯂꯒ ꯃꯈꯨꯠ ꯑꯃꯨꯛꯁꯨ ꯈꯨꯝꯖꯤꯟꯈꯤ꯫ ꯑꯗꯨꯒ ꯑꯃꯨꯛꯁꯨ ꯌꯦꯡꯉꯤ, ꯃꯆꯤꯟꯗ ꯁꯣꯜꯂꯤ, "ꯌꯥꯔꯦꯗ꯫" ꯊꯣꯏꯕ ꯆꯤꯌꯔ ꯑꯃꯗ ꯐꯝꯗꯨꯅ ꯁꯅꯥꯊꯣꯏꯕꯨ ꯉꯥꯏꯔꯤ꯫ ꯗꯨꯀꯥꯟꯒꯤ ꯀꯁꯇꯃꯔ ꯑꯃ ꯂꯥꯛꯇꯨꯅ ꯁꯨꯅꯤꯇꯤ welcome ꯇꯧꯗꯨꯅ ꯋꯥꯔꯤ ꯁꯥꯟꯅꯗꯨꯅ ꯂꯩ꯫ ꯁꯅꯥꯊꯣꯏ ꯂꯝꯕꯤꯗ ꯃꯥꯒꯤ ꯒꯥꯔꯤ ꯃꯆꯥꯗ ꯊꯧꯗꯨꯅ ꯂꯥꯛꯏ꯫ ꯗꯨꯀꯥꯟ ꯌꯧꯔꯛꯏ, ꯒꯥꯔꯤ ꯈꯥꯝꯃꯤ꯫ ꯊꯣꯏꯕꯕꯨ ꯎꯕꯗ, "ꯁꯥꯔ, ꯀꯔꯤ ꯂꯩꯒꯦ?" ꯊꯣꯏꯕꯅ ꯍꯥꯏꯔꯛꯏ, "ꯉꯔꯥꯡꯗꯤ ꯍꯣꯕꯦ ꯍꯣꯕꯦ ꯇꯧꯗꯨꯅ ꯋꯥꯔꯤꯁꯨ ꯐꯖꯅ ꯁꯥꯕ ꯐꯪꯍꯧꯗ꯭ꯔꯦ꯫ ꯑꯗꯣ ꯀꯦꯐꯦꯗ ꯆꯠꯂꯒ ꯀꯣꯐꯤ ꯑꯃꯇ ꯊꯛꯎꯁꯤ ꯍꯥꯏꯕꯕꯨ ꯌꯥꯕ꯭ꯔꯣ?" ꯁꯅꯥꯊꯣꯏꯅ, "ꯌꯥꯏꯌꯦ ꯁꯥꯔ, ꯑꯩ ꯏꯆꯦꯗ ꯑꯃꯨꯛꯇ ꯍꯥꯏꯔꯨꯈꯤꯒꯦ" ꯍꯥꯏꯔꯒ ꯗꯨꯀꯥꯟ ꯃꯅꯨꯡꯗ ꯆꯪꯈꯤ꯫ ꯁꯨꯅꯤꯇꯤꯅ ꯂꯣꯟꯅ ꯌꯦꯡꯗꯨꯅ ꯂꯩꯔꯝꯃꯤ꯫ ꯁꯅꯥꯊꯣꯏ ꯆꯪꯂꯛꯄ ꯎꯕꯗꯨꯗ, "ꯀꯔꯤ ꯇꯧꯔꯦ ꯑꯃꯨꯛ ꯆꯪꯂꯛꯏꯁꯤꯅ?" "ꯑꯣ, ꯏꯆꯦꯗ ꯆꯠꯂꯨꯈꯤꯒꯦ ꯍꯥꯏꯒꯦꯅ ꯇꯧꯕꯅꯤꯗ꯫ ꯑꯁ꯭ꯋꯥꯏ ꯐꯥꯎꯗ ꯆꯠꯂꯨꯈꯤꯒꯦ, ꯊꯨꯅ ꯂꯥꯛꯀꯅꯤ꯫" ꯁꯨꯅꯤꯇꯤ ꯅꯨꯡꯁꯤꯅ ꯌꯦꯡꯗꯨꯅ, "ꯑꯣ, ꯆꯠꯂꯨꯔꯣ, ꯆꯠꯂꯨꯔꯣ, ꯒꯨꯗ ꯂꯛ" ꯍꯥꯏꯔꯒ ꯈꯨꯕꯤ ꯊꯥꯡꯒꯠꯂꯛꯏ꯫ ꯃꯆꯤꯟꯗ ꯇꯨꯃꯤꯟꯅ ꯁꯣꯜꯂꯤ꯫ ꯃꯥꯒꯤ ꯃꯥꯒꯤ ꯃꯇꯝ ꯍꯥꯏꯕꯁꯦ ꯂꯥꯛꯂꯕꯗꯤ ꯊꯤꯡꯕ ꯉꯝꯕ ꯅꯠꯇꯦ꯫ ꯊꯣꯏꯕ ꯁꯅꯥꯊꯣꯏꯕꯨ ꯊꯣꯛꯂꯛꯄ ꯉꯥꯏꯗꯨꯅ ꯂꯩ꯫ ꯁꯅꯥꯊꯣꯏ ꯊꯣꯛꯂꯛꯇꯨꯅ ꯍꯥꯏꯔꯛꯏ, "ꯁꯥꯔ, ꯆꯠꯂꯁꯤꯔꯥ?" "ꯍꯣꯏ, ꯆꯠꯂꯁꯤ꯫" ꯑꯅꯤꯃꯛ ꯒꯥꯔꯤꯗ ꯀꯥꯈꯠꯇꯨꯅ ꯒꯥꯔꯤ ꯊꯧꯔꯒ ꯆꯠꯈꯤ꯫ ꯊꯣꯏꯕ ꯒꯥꯔꯤ ꯊꯧꯅ ꯊꯧꯅ ꯁꯅꯥꯊꯣꯏꯗ ꯌꯦꯡꯂꯒ, "ꯃꯤꯡꯗꯨꯕꯨ ꯁꯅꯥꯊꯣꯏ ꯍꯥꯏꯕꯅꯤꯀꯣ?" "ꯍꯣꯏ, ꯃꯥꯅꯤ ꯁꯥꯔ꯫" "ꯁꯥꯔ ꯍꯥꯏꯒꯅꯣ, ꯗꯥ ꯑꯗꯨꯝ ꯀꯧꯔꯁꯨ ꯌꯥꯏꯗ꯫ ꯑꯩꯗꯤ ꯁꯥꯔ ꯀꯧꯕꯁꯦ ꯀꯌꯥ ꯄꯥꯝꯗꯦ꯫ ꯑꯣꯐꯤꯁꯀꯤ ꯁ꯭ꯇꯥꯐ ꯃꯌꯥꯝꯅ ꯌꯥꯗꯗꯅ ꯇꯧꯕꯅꯤ꯫" "ꯑꯗꯨꯗꯤ ꯗꯥ ꯑꯗꯨꯝ ꯀꯧꯔꯒꯦ꯫" ꯊꯣꯏꯕꯅ ꯑꯃꯨꯛ ꯍꯥꯏꯔꯦ, "ꯀꯔꯤ ꯏꯟꯁꯥꯡ ꯆꯥꯔꯛꯀꯦ?" ꯁꯅꯥꯊꯣꯏꯅ ꯊꯣꯏꯕꯗ ꯌꯦꯡꯂꯒ, "ꯀꯥꯡꯁꯣꯏ ꯆꯥꯔꯛꯑꯦ꯫ ꯗꯥ ꯍꯣꯏꯒꯤꯗꯤ?" ꯊꯣꯏꯕꯅ ꯈꯨꯝꯂꯛꯏ, "ꯉꯁꯤꯗꯤ ꯉꯥ ꯊꯣꯡꯕ ꯆꯥꯔꯛꯑꯦ꯫" ꯀꯦꯐꯦ ꯑꯃꯒꯤ ꯃꯃꯥꯡꯗ ꯒꯥꯔꯤꯗꯨ ꯈꯥꯝꯃꯤ꯫ ꯊꯣꯏꯕ ꯁꯅꯥꯊꯣꯏ ꯒꯥꯔꯤꯗꯒꯤ ꯀꯨꯝꯊꯔꯒ ꯀꯦꯐꯦ ꯃꯅꯨꯡꯗ ꯆꯪꯂꯛꯏ꯫ ꯐꯝꯊꯩ꯫ ꯋꯦꯇꯔꯗꯨ ꯆꯪꯁꯤꯜꯂꯒ ꯍꯪꯉꯤ꯫ ꯊꯣꯏꯕꯅ ꯍꯥꯏꯔꯛꯏ, "ꯀꯣꯜ ꯀꯣꯐꯤ ꯑꯅꯤꯗ꯫" ꯋꯦꯇꯔꯗꯨ ꯆꯪꯈꯤ꯫ ꯊꯣꯏꯕ ꯁꯅꯥꯊꯣꯏꯗ ꯅꯨꯡꯁꯤꯅ ꯌꯦꯡꯂꯒ, "ꯏꯃꯥ ꯄꯥꯕꯨꯡ ꯁꯨꯅ ꯂꯩꯔꯤꯀꯣ?" ꯁꯅꯥꯊꯣꯏ ꯊꯣꯏꯕꯗ ꯌꯦꯡꯂꯒ, "ꯂꯩꯔꯤ꯫" ꯊꯣꯏꯕꯅ ꯃꯈꯥ ꯑꯃꯨꯛ ꯇꯥꯔꯛꯏ, "ꯑꯩꯒꯤꯗꯤ ꯏꯃꯥ ꯂꯩꯈꯤꯗ꯭ꯔꯦ, ꯕꯕꯥ ꯑꯩꯈꯣꯏ ꯑꯅꯤꯗ ꯂꯩ꯫ ꯏꯃꯥꯗꯣ ꯑꯩꯅ ꯑꯉꯥꯡ ꯑꯣꯏꯔꯤꯉꯩꯗ ꯑꯀꯟꯕ ꯂꯥꯏꯅꯥ ꯑꯃ ꯅꯥꯗꯨꯅ ꯂꯩꯈꯤꯗ꯭ꯔꯦ꯫" ꯁꯅꯥꯊꯣꯏ ꯅꯨꯡꯉꯥꯏꯇꯅ ꯊꯣꯏꯕꯗ ꯌꯦꯡꯂꯒ, "ꯑꯣ꯫" ꯊꯣꯏꯕ ꯃꯈꯥ ꯇꯥꯔꯛꯏ, "ꯅꯣꯏꯒꯤꯗꯤ ꯏꯆꯤꯜ ꯏꯅꯥꯎ ꯀꯌꯥꯅꯣ?" ꯁꯅꯥꯊꯣꯏꯅ ꯍꯥꯏꯔꯛꯏ, ꯑꯩꯒꯤ ꯏꯄ꯭ꯋꯥꯅꯨꯄꯥ ꯑꯃꯒ ꯑꯩꯈꯣꯏ ꯑꯅꯤꯗꯅꯤ꯫ ꯃꯥꯗꯤ ꯍꯧꯖꯤꯛ BSc ꯇꯝꯂꯤ꯫" ꯊꯣꯏꯕꯅ ꯍꯥꯏꯔꯛꯏ, "ꯀꯔꯤ ꯃꯤꯡ ꯀꯧꯒꯦ?" "ꯄ꯭ꯔꯦꯝꯖꯤꯠ ꯀꯧꯏ꯫" ꯋꯦꯇꯔꯗꯨ ꯊꯣꯛꯂꯛꯇꯨꯅ ꯀꯣꯐꯤ ꯊꯝꯃꯤ, ꯑꯗꯨꯒ ꯆꯪꯈꯤ꯫ ꯊꯣꯏꯕꯅ, "ꯀꯣꯐꯤ ꯄꯥꯏꯌꯣ꯫" "ꯍꯣꯏ ꯗꯥ꯫" ꯃꯈꯣꯏ ꯑꯅꯤꯃꯛ ꯀꯣꯐꯤ ꯊꯛꯏ꯫ ꯊꯣꯏꯕ ꯁꯅꯥꯊꯣꯏꯗ ꯌꯦꯡꯂꯒ, "ꯍꯌꯦꯡꯈꯩ ꯗꯨꯀꯥꯟꯗ ꯉꯥꯏꯅꯗꯅꯕ ꯐꯣꯟ ꯅꯝꯕꯔ ꯄꯤꯔꯛꯑꯣ" ꯍꯥꯏꯔꯒ ꯃꯥꯒꯤ ꯐꯣꯟꯗꯨ ꯄꯤꯁꯤꯜꯂꯤ꯫ ꯁꯅꯥꯊꯣꯏ ꯅꯝꯕꯔ ꯅꯝꯂꯒ ꯑꯃꯨꯛ ꯄꯤꯔꯛꯏ꯫ ꯊꯣꯏꯕꯅ ꯃꯥꯒꯤ ꯃꯣꯕꯥꯏꯜꯗ ꯁꯅꯥꯊꯣꯏꯒꯤ ꯃꯃꯤꯡꯕꯨ "ꯑꯩꯒꯤ ꯁꯅꯥ" ꯍꯥꯏꯅ ꯃꯤꯡꯊꯣꯟꯗꯨꯅ ꯃꯣꯕꯥꯏꯜ ꯅꯝꯕꯔꯗꯨ ꯁꯦꯚ ꯇꯧꯁꯤꯜꯂꯤ꯫ ꯁꯅꯥꯊꯣꯏꯅ ꯍꯥꯏꯔꯛꯏ, "ꯗꯥ, ꯆꯠꯅꯕ ꯇꯧꯁꯤꯔꯥ? ꯏꯆꯦꯗ ꯊꯨꯅ ꯂꯥꯛꯀꯦ ꯍꯥꯏꯔꯝꯕꯅꯤ꯫" ꯊꯣꯏꯕ, "ꯍꯣꯏ, ꯆꯠꯂꯁꯤ꯫" ꯊꯣꯏꯕ ꯍꯧꯒꯠꯂꯒ ꯀꯥꯎꯟꯇꯔꯗ ꯆꯪꯁꯤꯜꯂꯒ ꯁꯦꯜ ꯄꯤꯔꯝꯂꯒ ꯃꯈꯣꯏ ꯑꯅꯤꯃꯛ ꯊꯣꯛꯂꯛꯏ꯫ ꯃꯈꯣꯏ ꯑꯅꯤ ꯒꯥꯔꯤꯗ ꯀꯥꯈꯠꯂꯤ꯫ ꯒꯥꯔꯤꯗꯨ ꯊꯧꯗꯨꯅ ꯆꯠꯈꯤ꯫ ꯉꯁꯤꯒꯤꯗꯤ ꯋꯥꯔꯤꯁꯤ ꯃꯇꯥꯡ ꯑꯁꯤꯗ ꯂꯣꯏꯁꯤꯟꯖꯔꯦ꯫ ꯃꯊꯪꯒꯤ ꯏꯄꯤꯁꯣꯗꯇ ꯑꯃꯨꯛ ꯊꯦꯡꯅꯔꯁꯤ꯫ ꯃꯌꯥꯝꯅ ꯋꯥꯔꯤ ꯑꯁꯤꯕꯨ ꯂꯣꯏꯕ ꯐꯥꯎꯕ ꯇꯥꯕꯤꯕꯒꯤꯗꯃꯛ ꯊꯥꯒꯠꯆꯔꯤ꯫ ꯂꯥꯏꯛ ꯑꯃꯗꯤ ꯀꯃꯦꯟ ꯇꯧꯕꯤꯔꯝꯃꯨ꯫ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯁꯤꯟꯕꯤꯔꯝꯃꯨ꯫